ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯀꯤ ꯃꯃꯤꯡ ꯁꯤꯚꯤꯜ ꯑꯦꯚꯤꯌꯦꯁꯟ ꯃꯤꯅꯤꯁꯇ꯭ꯔꯤꯅ ꯁꯛꯈꯪꯂꯝꯗ꯭ꯔꯦꯅ꯫ ꯑꯩꯈꯣꯏꯅ ꯏꯟꯇꯔꯅꯦꯁꯅꯦꯜꯒꯤ ꯊꯥꯛꯇ ꯍꯧꯖꯤꯛꯁꯤ ꯌꯥꯝ ꯀꯟꯅꯅꯤ ꯑꯩꯈꯣꯏ ꯅꯍꯥꯟꯗꯩꯁꯨ ꯅꯩꯅꯔꯒ ꯂꯥꯛꯄꯗꯨꯅꯤ꯫ ꯑꯩꯈꯣꯏ ꯐ꯭ꯂꯥꯏꯠꯀꯤ ꯑꯇꯣꯡꯃꯜꯁꯤ ꯑꯩꯈꯣꯏ ꯍꯦꯛꯇ ꯑꯇꯤꯌꯥ ꯄꯪꯒ ꯂꯧꯅ ꯂꯥꯡꯗꯅ ꯑꯩꯈꯣꯏ ꯏꯝꯐꯥꯜ ꯇꯨ ꯒꯨꯍꯥꯇꯤ ꯆꯠꯄꯒꯤ ꯃꯃꯜꯁꯤ ꯑꯩꯈꯣꯏ ꯏꯝꯐꯥꯜ ꯇꯨ ꯗꯦꯜꯂꯤ, ꯏꯝꯐꯥꯜ ꯇꯨ ꯑꯇꯣꯞꯄ ꯏꯚꯟ ꯐꯣꯔꯦꯟ, ꯗꯦꯜꯂꯤꯗꯒꯤ ꯐꯣꯔꯦꯟ ꯀꯟꯇ꯭ꯔꯤ ꯆꯠꯄꯒꯤ ꯃꯃꯜꯒ ꯃꯥꯟꯅꯔꯛꯄꯒꯤ ꯐ꯭ꯂꯥꯏꯠ ꯐꯤꯌꯔ ꯏꯁꯨꯁꯨ ꯂꯩꯔꯤ꯫ ꯆꯩꯔꯛꯁꯤꯗ ꯑꯩꯈꯣꯏꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯁꯦ ꯊꯣꯟꯅꯕ 2019ꯒꯤ ꯑꯥꯒꯁ 26ꯇ ꯃꯅꯤꯄꯨꯔ ꯁ꯭ꯇꯦꯠ ꯂꯦꯖꯤꯁꯂꯦꯆꯔ ꯑꯦꯁꯦꯝꯕ꯭ꯂꯤꯅ ꯃꯁꯤ ꯋꯥꯔꯦꯞ ꯂꯧꯔꯒ ꯃꯁꯤ ꯁꯤꯚꯤꯜ ꯑꯦꯚꯤꯌꯦꯁꯟ ꯃꯤꯅꯤꯁꯇꯔꯗ ꯊꯥꯔꯝꯗ꯭ꯔꯦ ꯍꯥꯏꯕꯒꯤ ꯄꯥꯎꯁꯤ ꯁꯉꯥꯏ ꯑꯦꯛꯁꯄ꯭ꯔꯦꯁꯇ ꯊꯝꯃꯦ꯫ ꯑꯗꯨꯅ ꯍꯧꯖꯤꯛꯁꯨ ꯃꯈꯣꯏꯒꯤ ꯑꯣꯏꯅꯗꯤ ꯏꯝꯐꯥꯜ ꯏꯟꯇꯔꯅꯦꯁꯅꯦꯜ ꯑꯦꯌꯥꯔꯄꯣꯔꯠꯅ ꯂꯩꯔꯤ, ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯅ ꯂꯩꯇꯦ ꯍꯥꯏꯗꯅ꯫ ꯑꯗꯨꯒ ꯑꯃꯔꯣꯝꯗ ꯑꯩꯈꯣꯏ ꯂꯩꯔꯤꯕ ꯃꯌꯥꯝꯁꯤ ꯚꯔꯥ ꯍꯦꯟꯒꯠꯂꯛꯄꯒꯤ ꯃꯔꯝꯁꯤ ꯔꯨꯠꯁꯤ ꯃꯁꯤꯡ ꯌꯥꯝꯃꯛꯇꯕ, ꯍꯦꯟꯅ ꯍꯥꯡꯗꯣꯛꯇ꯭ꯔꯕ, ꯑꯗꯒꯤ ꯐ꯭ꯂꯥꯏꯠ ꯄꯥꯏꯕꯒꯤ ꯃꯁꯤꯡ ꯍꯦꯟꯒꯠꯍꯟꯗ꯭ꯔꯕꯗꯤ ꯑꯩꯈꯣꯏ ꯑꯣꯇꯣꯃꯦꯇꯤꯀꯦꯂꯤ ꯃꯃꯜ ꯍꯦꯟꯒꯠꯀꯅꯤ ꯍꯥꯏꯕ ꯋꯥꯐꯝꯁꯨ ꯂꯩ꯫ ꯑꯗꯨꯕꯨ ꯅꯍꯥꯟꯁꯤ ꯑꯥꯗ ꯁꯤꯚꯤꯜ ꯑꯦꯚꯤꯌꯦꯁꯟ ꯃꯤꯅꯤꯁꯇꯔꯗ ꯄꯤꯗꯅ ꯑꯩꯈꯣꯏ ꯏꯝꯐꯥꯜ ꯒꯨꯍꯥꯇꯤꯁꯤ ꯂꯨꯄꯥ 7,000ꯇꯒꯤ ꯍꯦꯜꯍꯟꯗꯕ ꯀꯥꯏꯅ ꯍꯥꯏꯕ, ꯂꯨꯄꯥ 3,000ꯗ ꯄꯥꯏꯕ, ꯑꯗꯒꯤ ꯑꯃ ꯃꯈꯥꯏ 2ꯗ ꯄꯥꯏꯕ ꯃꯇꯝ ꯃꯇꯝꯒꯤ ꯌꯥꯎꯏ꯫ ꯑꯗꯒꯤ ꯑꯩꯈꯣꯏ ꯑꯦꯌꯔ ꯑꯦꯛꯁꯄ꯭ꯔꯦꯁ ꯑꯗꯨ ꯂꯦꯞꯄꯅꯤ ꯍꯥꯏꯗꯅ ꯅꯍꯥꯟ ꯇꯧꯈꯤꯕꯗꯨ ꯂꯦꯞꯄꯤꯗꯅꯕ ꯍꯥꯏꯕ ꯋꯥꯐꯝꯁꯨ ꯂꯩ꯫ ꯑꯗꯨꯅ ꯁ꯭ꯋꯥꯏꯁꯤꯗ ꯑꯩꯈꯣꯏꯒꯤ ꯆꯔꯛ ꯆꯍꯤꯡ ꯅꯥꯏꯕ ꯍꯥꯏꯇꯥꯔꯦ, ꯑꯩꯈꯣꯏꯅ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯅꯤ ꯍꯥꯏꯗꯅ ꯈꯪꯅꯔꯕ, ꯑꯗꯨꯒ ꯁꯣꯝ ꯅꯥꯀꯟꯗ ꯑꯃꯨꯛ ꯑꯣꯐꯤꯁꯤꯌꯦꯜ ꯑꯣꯏꯅ ꯂꯩꯔꯝꯗꯕ, ꯃꯁꯤꯗ ꯑꯩꯈꯣꯏꯒꯤ ꯏꯝꯐꯥꯜ ꯏꯟꯇꯔꯅꯦꯁꯅꯦꯜ ꯑꯦꯌꯥꯔꯄꯣꯔꯠ ꯍꯥꯏꯅ ꯂꯩꯔꯝꯕꯒꯤ ꯋꯥꯐꯝꯁꯦ, ꯁꯤꯒꯤ ꯋꯥꯐꯝꯁꯤ ꯌꯥꯝꯅ ꯅꯨꯡꯉꯥꯏꯇꯕ ꯊꯧꯗꯣꯛ ꯑꯃꯅꯤ꯫ ꯑꯗꯨꯅ ꯍꯧꯖꯤꯛꯁꯤ ꯂꯩꯈꯥꯒꯤ ꯂꯝꯕꯤꯗ ꯆꯠꯄꯁꯨ ꯌꯥꯕ ꯅꯠꯇꯦ꯫ ꯑꯗꯨꯅ ꯑꯩꯈꯣꯏ ꯐ꯭ꯂꯥꯏꯠꯁꯦ ꯆꯠꯇꯕ ꯌꯥꯗꯕ, ꯑꯅꯥ ꯂꯥꯏꯌꯦꯡꯒꯤ ꯑꯣꯏꯔꯣ, ꯅꯠꯇ꯭ꯔꯒ ꯂꯥꯏꯔꯤꯛ ꯂꯥꯏꯁꯨ ꯇꯝꯕꯒꯤ ꯑꯣꯏꯔꯣ, ꯅꯠꯇ꯭ꯔꯒ ꯑꯦꯛꯖꯥꯝ ꯊꯥꯕꯒꯤ ꯑꯣꯏꯔꯣ, ꯆꯠꯇꯕ ꯌꯥꯗꯕꯅꯤ꯫ ꯑꯗꯨꯅ ꯃꯌꯥꯝꯐꯥꯎꯁꯦ ꯅꯍꯥꯟꯋꯥꯏꯗꯤ ꯏꯝꯐꯥꯜꯗꯒꯤ ꯑꯩꯈꯣꯏ ꯗꯤꯃꯥꯄꯨꯔ ꯐꯥꯎꯕ ꯆꯠꯄ ꯕꯥꯏ ꯕꯁꯇ, ꯏꯝꯐꯥꯜꯗꯒꯤ ꯒꯨꯍꯥꯇꯤ ꯐꯥꯎꯕ ꯆꯠꯄ, ꯃꯗꯨꯗꯒꯤ ꯑꯇꯣꯞꯄ ꯐ꯭ꯂꯥꯏꯠ ꯇꯣꯡꯉꯒ ꯆꯠꯄ ꯃꯌꯥꯝ ꯑꯃ ꯌꯥꯎꯏ꯫ ꯑꯗꯨꯒ ꯑꯩꯈꯣꯏ ꯇꯧꯗꯕ ꯌꯥꯗꯕ ꯃꯌꯥꯝ ꯑꯃꯁꯨ, ꯑꯗꯨꯅ ꯈꯨꯗꯛꯇ ꯇꯧꯗꯕ ꯌꯥꯗꯕ 25,000, ꯅꯍꯥꯟ ꯌꯧꯕ 21ꯒ ꯌꯧꯕ ꯃꯌꯥꯝ ꯑꯃ ꯌꯥꯎꯈ꯭ꯔꯦ꯫ ꯑꯗꯨꯅ ꯏꯝꯐꯥꯜ ꯏꯟꯇꯔꯅꯦꯁꯅꯦꯜ ꯑꯦꯌꯥꯔꯄꯣꯔꯠꯁꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯅ ꯃꯃꯤꯡ ꯑꯣꯜꯂꯝꯗꯕꯒꯤ ꯋꯥꯐꯝ, ꯑꯗꯨꯒ ꯐ꯭ꯂꯥꯏꯠ ꯐꯤꯌꯥꯔꯒꯤ ꯋꯥꯐꯝꯁꯦ ꯁ꯭ꯋꯥꯏꯗꯗꯤ ꯀꯔꯤ ꯋꯥꯐꯝ ꯊꯝꯕꯤꯅꯤꯡꯉꯤ, ꯕꯣꯕꯣ? ꯃꯁꯤ ꯑꯩꯈꯣꯏꯒꯤ, ꯇꯥꯃꯣ, ꯑꯩꯈꯣꯏ ꯀ꯭ꯔꯥꯏꯁꯤꯁꯇ ꯈꯨꯗꯣꯡꯆꯥꯕ ꯂꯧꯕ ꯍꯥꯏꯕꯗꯣ, ꯑꯗꯨꯅꯤ꯫ ꯑꯍꯥꯟꯕꯃꯛꯇ ꯁꯨꯃꯥꯏꯅ ꯊꯝꯖꯒꯦ, ꯃꯅꯤꯄꯨꯔꯒꯤ ꯂꯩꯔꯤꯕ ꯑꯩꯈꯣꯏ ꯇꯪꯗꯨ ꯂꯩꯇꯥꯗꯕ ꯑꯃꯗꯤ ꯑꯩꯈꯣꯏ ꯋꯦ ꯑꯥꯎꯠꯁꯤ ꯑꯩꯈꯣꯏ ꯃꯩꯇꯩ ꯐꯨꯔꯨꯞ ꯏꯁꯄꯤꯁꯦꯜꯂꯤꯀꯣ, ꯃꯁꯤ ꯑꯩꯈꯣꯏ ꯃꯈꯥꯗ ꯆꯠꯄꯗ ꯂꯝꯕꯤ ꯍꯥꯏꯋꯦꯗ ꯑꯦꯛꯁꯦꯁ ꯇꯧꯕ ꯌꯥꯗꯕ ꯑꯃꯗꯤ ꯑꯇꯣꯞ ꯑꯇꯣꯞꯄ ꯃꯐꯝꯗ ꯆꯠꯄ ꯌꯥꯗꯕ, ꯑꯣꯟꯂꯤ ꯑꯩꯈꯣꯏꯒꯤ ꯑꯣꯞꯁꯟ ꯂꯩꯔꯤꯁꯤ ꯀꯩꯅꯣꯗ, ꯕꯥꯏ ꯑꯦꯌꯔꯗ ꯆꯠꯄꯅꯦꯕ, ꯐ꯭ꯂꯥꯏꯠ ꯀꯩꯅꯣꯁꯤꯗ꯫ ꯑꯗꯨꯅ ꯃꯁꯤ it's a big ꯑꯩꯈꯣꯏ ꯕꯤꯖꯤꯅꯦꯁ ꯀꯩꯅꯣꯗ ꯈꯨꯗꯣꯡꯆꯥꯕ ꯂꯧꯕ ꯑꯣꯄꯣꯔꯆꯨꯅꯤꯇꯤ, ꯑꯩꯈꯣꯏ ꯀꯟꯐ꯭ꯂꯤꯛ ꯖꯣꯟꯗ, ꯑꯗꯨꯒ ꯃꯁꯤꯒꯤ ꯀꯩꯅꯣꯁꯤꯡꯁꯦ ꯑꯩꯈꯣꯏ ꯃꯩꯇꯩ ꯐꯤꯔꯨꯞꯁꯤꯡꯁꯤꯗꯒꯤ ꯑꯩꯈꯣꯏꯒꯤ ꯃꯁꯤ ꯆꯠꯇꯕ ꯌꯥꯗꯕ ꯀꯩꯅꯣꯁꯤꯡ ꯆꯠꯂꯅꯤ꯫ ꯃꯁꯤ ꯑꯅꯥ ꯑꯌꯦꯛ ꯌꯥꯎꯔꯛꯄ ꯅꯠꯇ꯭ꯔꯒ ꯏꯃꯥꯔꯖꯦꯟꯁꯤ ꯇꯥꯕꯗ ꯃꯁꯤ ꯇꯤꯀꯦꯠꯇꯨ ꯀꯛꯑꯒ ꯁꯣꯏꯗꯅ ꯆꯠꯂꯅꯤ꯫ ꯕꯥꯏ ꯍꯨꯛ ꯑꯣꯔ ꯀ꯭ꯔꯨꯛ ꯀꯛꯑꯒ ꯄꯩꯁꯥꯗꯨ 20,000 ꯄꯤꯁꯅꯨ, 30 ꯄꯤꯁꯅꯨ, ꯃꯁꯤ ꯂꯩꯔꯤꯕ ꯄ꯭ꯔꯖꯥꯁꯤꯡꯒꯤ ꯁꯣꯏꯗꯅ ꯆꯠꯂꯗꯣꯏꯅꯤ ꯍꯥꯏꯔꯒ ꯃꯁꯤ ꯃꯣꯅꯣꯄꯣꯂꯤꯁꯤ ꯁꯥꯟꯅꯔꯒ ꯑꯩꯈꯣꯏꯒꯤ ꯐ꯭ꯂꯥꯏꯠ ꯇꯤꯀꯦꯠꯁꯤꯡꯁꯦ, ꯍꯥꯏꯗꯤ ꯀꯩꯅꯣ ꯇꯧꯔꯒ ꯑꯩꯈꯣꯏꯒꯤ ꯃꯃꯜ ꯇꯥꯡꯍꯜꯂꯒ ꯁꯣꯏꯗꯅ ꯃꯁꯤꯗꯤ ꯑꯩꯈꯣꯏꯒꯤ ꯇꯤꯀꯦꯠꯁꯤꯡꯁꯤ ꯂꯩꯔꯤꯕ ꯄ꯭ꯔꯖꯥꯁꯤꯡꯁꯤꯅ ꯀꯛꯑꯗꯣꯏꯅꯤ ꯍꯥꯏꯕꯒꯤ ꯃꯣꯏꯒꯤ ꯑꯀꯟꯕ ꯋꯥꯈꯜꯂꯣꯟ ꯑꯃ ꯂꯩꯈ꯭ꯔꯕꯅꯤꯅ ꯃꯁꯤꯗ ꯑꯣꯄꯣꯔꯆꯨꯅꯤꯇꯤꯁ ꯂꯧꯕꯅꯦꯕ, ꯑꯣꯄꯣꯔꯆꯨꯅꯤꯇꯤ ꯂꯧꯕꯅꯦꯕ ꯃꯁꯤ ꯀꯩꯅꯣꯁꯤꯗ꯫ ꯋꯥꯏ ꯅꯣꯠ ꯐ꯭ꯔꯣꯝ ꯃꯤꯖꯣꯔꯥꯝꯗꯩꯅ ꯀꯩꯅꯣ, ꯒꯨꯋꯥꯍꯥꯇꯤ ꯄꯥꯏꯕ ꯅꯠꯇ꯭ꯔꯒ ꯃꯤꯖꯣꯔꯥꯝꯗꯩꯅ ꯗꯤꯜꯂꯤ ꯄꯥꯏꯕ ꯐ꯭ꯂꯥꯏꯠ ꯇꯤꯀꯦꯠ ꯃꯃꯜ ꯀꯩꯗꯧꯕ ꯍꯦꯟꯒꯠꯇ꯭ꯔꯤꯅꯣ? ꯅꯠꯇ꯭ꯔꯒ ꯒꯨꯋꯥꯍꯥꯇꯤ ꯇꯨ ꯀꯩꯅꯣ, ꯇ꯭ꯔꯤꯄꯨꯔꯥ ꯄꯥꯏꯒꯦꯔꯥ, ꯒꯨꯋꯥꯍꯥꯇꯤ ꯇꯨ ꯃꯤꯖꯣꯔꯥꯝ ꯄꯥꯏꯒꯦꯔꯥ, ꯒꯨꯋꯥꯍꯥꯇꯤ ꯇꯨ ꯗꯤꯜꯂꯤ ꯄꯥꯏꯕ ꯐ꯭ꯂꯥꯏꯠ ꯇꯤꯀꯦꯠ ꯃꯃꯜꯅ ꯀꯩꯗꯧꯕ ꯍꯦꯟꯒꯠꯇ꯭ꯔꯤꯕꯅꯣ? ꯃꯁꯤꯁꯨ ꯑꯩꯈꯣꯏꯅ ꯈꯟꯐꯝ ꯊꯣꯛꯑꯦꯕ꯫ ꯑꯗꯨꯅ ꯃꯅꯤꯄꯨꯔꯒꯤ ꯑꯣꯏꯕ ꯀꯩꯅꯣꯗ ꯀꯟꯐ꯭ꯂꯤꯛ ꯖꯣꯟ ꯑꯃꯗꯤ ꯆꯠꯄ ꯌꯥꯗ꯭ꯔꯦ ꯈꯪꯉꯕ, ꯃꯁꯤꯒꯤ ꯋꯦ ꯑꯥꯎꯠ ꯂꯩꯇ꯭ꯔꯦ ꯈꯪꯕꯁꯤꯗ ꯈ꯭ꯋꯥꯏꯗꯒꯤ ꯃꯁꯤꯗ ꯉꯛꯅꯤꯡꯉꯥꯏ ꯀꯩꯅꯣꯗꯤ ꯑꯩꯈꯣꯏꯒꯤ ꯃꯁꯤꯗ ꯈꯨꯗꯣꯡꯆꯥꯕ ꯂꯧꯅꯦꯗ ꯂꯧꯔꯤꯕꯁꯦ, ꯃꯁꯤꯁꯨ ꯂꯩꯔꯤꯕ ꯒꯚꯔꯟꯃꯦꯟ ꯑꯃꯗꯤ ꯉꯁꯤ ꯄꯣꯂꯤꯁꯤ ꯍꯣꯜꯗꯔ ꯃꯁꯤ ꯄꯥꯏꯔꯤꯕꯁꯤꯡꯁꯦ, ꯃꯁꯤꯁꯨ ꯃꯣꯏꯅ ꯈꯪꯉꯒ, ꯈꯪꯅ ꯈꯪꯅ ꯈꯪꯁꯤꯟꯅꯗꯅ ꯃꯁꯤꯒꯤꯁꯤꯗ ꯇꯧꯖꯅꯤꯗ, ꯃꯅꯤꯄꯨꯔ ꯄ꯭ꯔꯖꯥꯒꯤꯗꯤ ꯍꯌꯦꯡ ꯈꯔ ꯍꯥꯏꯔꯝꯕ ꯑꯗꯨꯝ ꯇꯣꯛꯆꯈꯤꯗꯣꯏꯅꯦ ꯍꯥꯏꯕꯒꯤ ꯃꯣꯏꯒꯤ ꯄꯔꯥ ꯑꯃ ꯂꯩꯈ꯭ꯔꯦꯕ꯫ ꯑꯗꯨꯅ ꯃꯁꯤꯒꯤꯁꯦ ꯀꯣꯟꯀ꯭ꯔꯦꯠ ꯑꯩꯈꯣꯏꯒꯤ ꯁ꯭ꯄꯦꯁꯤꯐꯤꯛ ꯀꯩꯅꯣ, ꯑꯩꯈꯣꯏꯒꯤ ꯗꯤꯃꯥꯟ ꯑꯃ ꯊꯝꯃꯒ, ꯃꯁꯤ ꯅꯠꯇ꯭ꯔꯗꯤ ꯑꯩꯈꯣꯏ ꯐ꯭ꯂꯥꯏꯠ ꯁꯨꯛꯇꯣꯡ ꯇꯣꯡꯉꯔꯣꯏ, ꯑꯩꯈꯣꯏ ꯁꯨꯛꯆꯠ ꯆꯠꯂꯔꯣꯏ ꯍꯥꯏꯕ ꯑꯃ, ꯃꯁꯨꯝꯕ ꯑꯃ ꯑꯩꯈꯣꯏ ꯄꯣꯂꯤꯁꯤ ꯑꯃ ꯊꯝꯕꯒꯤ ꯃꯊꯧ ꯑꯃ ꯇꯥꯏ ꯇꯥꯃꯣ꯫ ꯅꯠꯇꯕ ꯇꯥꯔꯗꯤ ꯌꯥꯏ ꯌꯥꯏ ꯍꯥꯏꯗꯨꯅ ꯑꯩꯈꯣꯏꯒꯤ ꯄ꯭ꯔꯖꯥ ꯈꯔꯅ ꯂꯥꯎꯔꯝꯒꯅꯤ, ꯅꯠꯇ꯭ꯔꯒ ꯑꯇꯣꯞ ꯑꯇꯣꯞꯄ ꯈꯔ ꯂꯤꯗꯔꯁꯤꯡꯅ ꯍꯥꯏꯔꯝꯒꯅꯤ, ꯑꯗꯨꯒꯤ ꯃꯇꯨꯡꯗ ꯃꯁꯤ ꯀꯩꯅꯣ ꯇꯧꯔꯣꯏ, ꯑꯗꯨꯝ ꯇꯞꯊꯖꯒꯅꯤ ꯍꯥꯏꯕꯒꯤ ꯋꯥꯈꯜꯂꯣꯟꯁꯤ ꯃꯣꯏꯅ ꯆꯤꯟꯐꯥ ꯄꯨꯕꯒꯤ ꯃꯑꯣꯡꯗ ꯂꯩꯔꯦ꯫ ꯑꯗꯨꯅ ꯑꯩꯈꯣꯏ ꯗꯤꯃꯥꯟꯁꯤꯡꯁꯤ ꯁꯣꯝꯗ ꯑꯃ ꯌꯥꯗ꯭ꯔꯤꯉꯩ ꯁꯣꯝꯗ ꯑꯃ ꯌꯥꯁꯤꯜꯂꯛꯇꯕ, ꯁꯣꯝꯗ ꯑꯃ ꯇꯧꯔꯦ, ꯑꯩꯈꯣꯏꯒꯤ ꯂꯩꯔꯤꯕ ꯑꯩꯈꯣꯏꯒꯤ ꯐꯤꯔꯨꯞꯁꯤꯡꯁꯦ ꯃꯥꯏꯀꯩ ꯃꯔꯤꯗꯒꯤ ꯑꯩꯈꯣꯏꯒꯤ ꯆꯠꯐꯝ ꯅꯣꯝꯐꯝ ꯈꯪꯗꯕꯒꯤ ꯃꯔꯛꯁꯤꯗ ꯑꯩꯈꯣꯏ ꯐ꯭ꯂꯥꯏꯠꯀꯤ ꯀꯩꯅꯣꯁꯦ ꯃꯁꯤ ꯌꯥꯝꯅ ꯑꯩꯈꯣꯏꯒꯤ ꯑꯊꯨꯕ ꯃꯇꯝꯗ ꯁꯕꯁꯤꯗꯤ ꯑꯣꯏꯅ ꯄꯤꯕꯤꯒꯗꯕꯅꯦꯕ꯫ ꯑꯩꯈꯣꯏꯒꯤ ꯂꯩꯔꯤꯕ ꯏꯔꯩꯆꯥꯁꯤꯡ ꯃꯁꯤ ꯃꯣꯏ ꯍꯥꯏꯋꯦꯁꯤ ꯆꯍꯤ 2.5 ꯍꯦꯟꯅ ꯆꯠꯄ ꯌꯥꯗ꯭ꯔꯦ ꯃꯈꯥꯗ꯫ ꯑꯗꯨ ꯑꯣꯏꯕ ꯇꯥꯔꯗꯤ ꯑꯩꯈꯣꯏ ꯂꯩꯔꯤꯕ ꯐ꯭ꯂꯥꯏꯠꯁꯤꯡꯁꯤꯒꯤ ꯀꯩꯅꯣꯁꯤꯡꯁꯤꯗ, ꯚꯔꯥꯁꯤꯡꯁꯤꯗ ꯃꯣꯏꯅ ꯏꯟꯁꯇ꯭ꯔꯛ ꯇꯧꯕꯤꯒꯗꯕꯅꯦꯕ꯫ ꯁꯤꯚꯤꯜ ꯑꯦꯚꯤꯌꯦꯁꯟ ꯃꯤꯅꯤꯁꯇ꯭ꯔꯤꯅ ꯃꯁꯤ ꯏꯟꯁꯇ꯭ꯔꯛ ꯇꯧꯕꯤꯒꯗꯕꯅꯦ꯫ ꯃꯅꯤꯄꯨꯔꯒꯤ ꯂꯩꯔꯤꯕ ꯁꯤꯆꯨꯋꯦꯁꯟꯁꯦ, ꯃꯁꯤ ꯑꯩꯈꯣꯏꯅ ꯑꯗꯨꯃꯛ ꯃꯇꯦꯡ ꯄꯥꯡꯕ ꯉꯝꯗ꯭ꯔꯁꯨ, ꯑꯩꯈꯣꯏꯒꯤ ꯂꯩꯔꯤꯕ ꯏꯌꯔ ꯐꯦꯌꯔꯁꯤ ꯃꯁꯤ 10%, 20% ꯅꯠꯇ꯭ꯔꯒ ꯀꯩꯅꯣꯝꯃꯁꯤ ꯍꯟꯊꯕꯤꯔꯒ ꯄ꯭ꯔꯖꯥ ꯃꯌꯥꯝ ꯀꯟꯚꯤꯅꯤꯌꯦꯟ ꯑꯣꯏꯅꯕ ꯑꯗꯣꯝꯅ ꯇꯧꯕꯤꯒꯗꯕ꯫ ꯑꯗꯨ ꯅꯠꯇꯕꯤꯗ 20,000 ꯌꯧꯕ, 30 ꯌꯧꯕ, ꯑꯃꯗꯤ ꯉꯁꯥꯏ ꯁꯣꯝꯗ ꯏꯃꯥꯔꯖꯦꯟꯁꯤꯒꯤ ꯆꯠꯇꯕ ꯌꯥꯗꯕꯗꯨꯗꯤ ꯃꯥꯒꯤ ꯀꯩꯅꯣꯝꯃ ꯕꯟꯙꯥꯟ ꯊꯝꯒꯦꯔꯥ ꯅꯠꯇ꯭ꯔꯒ ꯃꯥꯒꯤ ꯀꯩꯅꯣꯝ ꯌꯣꯟꯊꯣꯛꯑꯒ ꯆꯠꯇꯕ ꯌꯥꯗꯕ ꯑꯅꯥ ꯑꯌꯦꯛꯀꯤꯕꯨꯗꯤ ꯑꯗꯨ ꯆꯠꯈꯤꯕ ꯇꯥꯕꯅꯦ꯫ ꯑꯗꯨꯅ ꯑꯩꯈꯣꯏ ꯁꯝꯂꯞꯅ ꯌꯦꯡꯁꯦꯕ, ꯑꯩꯈꯣꯏ ꯏꯝꯐꯥꯜ ꯇꯨ ꯀꯛꯆꯤꯡ, ꯀꯛꯆꯤꯡ ꯇꯨ ꯀꯩꯅꯣ ꯃꯣꯏꯔꯥꯡ, ꯃꯣꯏꯔꯥꯡ ꯇꯨ ꯀꯥꯡꯄꯣꯛꯄꯤ ꯅꯠꯇ꯭ꯔꯒ ꯆꯨꯔꯆꯥꯟꯄꯨꯔ, ꯕꯁ ꯚꯔꯥꯁꯤ ꯑꯩꯈꯣꯏꯒꯤ ꯐꯤꯛꯁ ꯑꯃ ꯂꯩꯖꯔꯤꯕꯅꯤ꯫ ꯑꯗꯨꯗ ꯃꯤ ꯆꯤꯜꯂꯦ ꯅꯠꯇ꯭ꯔꯒ ꯕꯁꯁꯤ ꯐ꯭ꯔꯤꯀ꯭ꯋꯦꯟꯁꯤ ꯂꯩꯇ꯭ꯔꯦꯗ ꯚꯔꯥ ꯍꯦꯟꯒꯠꯂꯒ ꯈꯨꯗꯣꯡꯆꯥꯕ ꯂꯧꯕꯗꯤ ꯌꯥꯔꯣꯏꯕ꯫ ꯑꯗꯨ ꯁꯨꯃꯥꯏꯅ ꯇꯧꯗꯅ ꯑꯩꯈꯣꯏꯒꯤ ꯔꯨꯜ ꯑꯃ ꯊꯝꯕꯤꯒꯗꯕꯅꯦꯕ꯫ ꯑꯩꯈꯣꯏ ꯃꯅꯤꯄꯨꯔ ꯑꯣꯏꯅ ꯁ꯭ꯄꯦꯁꯤꯐꯤꯛ ꯑꯣꯏꯅ ꯍꯥꯏꯔꯤꯕ ꯀꯩꯅꯣꯁꯦ, ꯐ꯭ꯂꯥꯏꯠꯀꯤ ꯀꯩꯅꯣ ꯐꯤꯌꯔ ꯃꯈꯩꯁꯤ ꯃꯁꯤ ꯑꯩꯈꯣꯏ ꯀꯟꯇ꯭ꯔꯣꯜ ꯇꯧꯔꯒ ꯃꯣꯏꯒꯤ ꯀꯩꯗꯧꯕꯒꯤ ꯌꯥꯔꯣꯏꯗꯣꯏꯅꯣ? ꯁꯤꯚꯤꯜ ꯑꯦꯚꯤꯌꯦꯁꯟ ꯃꯤꯅꯤꯁꯇ꯭ꯔꯤꯅ ꯍꯥꯏꯔꯤꯕ ꯑꯦꯌꯥꯔꯂꯥꯏꯟꯁꯤꯡ, ꯍꯥꯏꯔꯤꯕ ꯄ꯭ꯔꯥꯏꯚꯦꯠ ꯑꯦꯌꯥꯔꯂꯥꯏꯟꯁꯤꯡ, ꯅꯣꯏ ꯁꯤꯗ ꯐ꯭ꯂꯥꯏꯠꯀꯤ ꯏꯟꯐ꯭ꯂꯦꯁꯟ ꯀꯩꯅꯣꯁꯦ ꯅꯣꯏꯅ ꯔꯦꯠ ꯍꯦꯟꯒꯠꯅꯤꯡꯗ ꯍꯦꯟꯒꯠꯄꯁꯦ ꯃꯁꯤ ꯌꯥꯔꯣꯏ꯫ ꯑꯗꯨꯒ ꯃꯁꯤꯒꯤ ꯄꯣꯠꯁꯤ ꯅꯣꯏ ꯏꯟꯁꯇ꯭ꯔꯛ ꯇꯧꯒꯗꯕ, ꯅꯠꯇ꯭ꯔꯗꯤ ꯅꯣꯏ ꯂꯥꯏꯁꯦꯟꯁꯁꯤ ꯀꯦꯟꯁꯦꯜ ꯇꯧꯒꯅꯤꯕꯨ꯫ ꯑꯗꯨꯝꯕ ꯏꯟꯁꯇ꯭ꯔꯛꯁꯟ ꯑꯃ ꯌꯥꯝꯅ ꯍꯥꯔꯁ ꯑꯣꯏꯕ, ꯌꯥꯝꯅ ꯀꯟꯕ ꯑꯃ ꯄꯤꯕꯤꯕ ꯃꯇꯝꯗꯗꯤ ꯐ꯭ꯂꯥꯏꯠ ꯇꯤꯀꯦꯠꯀꯤ ꯀꯩꯅꯣꯁꯤꯡꯁꯤ ꯑꯩꯈꯣꯏꯒꯤ ꯃꯃꯜꯁꯤ ꯍꯦꯟꯒꯠꯂꯣꯏꯕ꯫ ꯑꯗꯨꯒ ꯁꯣꯝꯗ ꯑꯃꯨꯛ ꯌꯦꯡꯁꯦꯕ ꯇꯥꯃꯣ, ꯐ꯭ꯂꯥꯏꯠꯀꯤ ꯀꯩꯅꯣꯁꯤ ꯐ꯭ꯔꯤꯀ꯭ꯋꯦꯟꯁꯤ ꯃꯤ ꯇꯣꯡꯗꯕ ꯃꯇꯝꯗꯅ ꯚꯔꯥꯁꯦ ꯑꯗꯨꯛ ꯃꯇꯤꯛ ꯇꯥꯏꯌꯦꯕꯀꯣ꯫ ꯍꯥꯏꯗꯤ ꯉꯁꯥꯏꯒꯤ 20,000 ꯄꯤꯔꯝꯕꯗꯣ 5,000ꯗꯁꯨ ꯐꯪꯕ ꯌꯥꯎꯋꯦꯕ, 3,000ꯗꯁꯨ ꯐꯪꯕ ꯌꯥꯎꯋꯦꯕ꯫ ꯑꯗꯨ ꯃꯇꯝꯗꯅ ꯐ꯭ꯂꯥꯏꯠꯀꯤ ꯊꯥꯎ ꯍꯥꯜꯂꯤꯕ ꯀꯩꯅꯣꯗꯣ ꯍꯟꯊꯅ ꯍꯥꯟꯕ ꯌꯥꯕ꯭ꯔꯣ? ꯐ꯭ꯂꯥꯏꯠꯀꯤ ꯀꯩꯅꯣꯒꯤ ꯆꯥꯔꯖꯦꯁ, ꯃꯥꯒꯤ ꯑꯦꯌꯥꯔꯄꯣꯔꯠꯀꯤ ꯆꯥꯔꯖꯦꯁ ꯑꯃꯗꯤ ꯃꯥꯒꯤ ꯉꯁꯥꯏꯒꯤ ꯄꯥꯏꯕ ꯗꯤꯁꯇꯦꯟꯁꯇꯨ ꯇꯦꯟꯁꯤꯜꯂꯒ ꯄꯥꯏꯕ ꯌꯥꯕ ꯅꯠꯇꯦꯕ꯫ ꯁꯦꯝ ꯑꯦꯃꯥꯎꯟ ꯆꯪꯗꯣꯔꯤꯕꯅꯦꯕ꯫ ꯗꯦꯜꯂꯤ ꯇꯨ ꯀꯜꯀꯇꯥ ꯆꯠꯀꯦꯔꯥ, ꯅꯠꯇ꯭ꯔꯒ ꯏꯝꯐꯥꯜ ꯇꯨ ꯗꯦꯜꯂꯤ ꯆꯠꯀꯦꯔꯥ, ꯍꯥꯏꯔꯤꯕ ꯐ꯭ꯂꯥꯏꯠꯀꯤ ꯗꯤꯁꯇꯦꯟꯁꯁꯤ ꯄꯥꯏꯕ ꯃꯇꯝꯗ ꯆꯪꯗꯣꯏꯕ ꯇꯥꯏꯃꯤꯡ ꯑꯃꯗꯤ ꯆꯪꯗꯣꯏꯕ ꯃꯥꯒꯤ ꯐ꯭ꯌꯨꯋꯦꯜ ꯀꯟꯖꯨꯝꯁꯟ, ꯃꯥꯒꯤ ꯃꯦꯟꯇꯦꯅꯦꯟꯁ, ꯃꯥꯒꯤ ꯆꯥꯔꯖꯦꯁ ꯃꯌꯥꯝꯗꯣ ꯆꯞ ꯃꯥꯟꯅꯅ ꯆꯪꯗꯣꯏꯅꯦꯕ꯫ ꯃꯤ ꯌꯥꯝꯅ ꯇꯣꯡꯗꯕ ꯃꯇꯝꯗꯁꯨ, ꯌꯥꯝꯅ ꯇꯣꯡꯕ ꯃꯇꯝꯗꯁꯨ ꯆꯞ ꯃꯥꯟꯅꯅ ꯆꯪꯗꯣꯏꯅꯦꯕ꯫ ꯑꯗꯨ ꯑꯣꯏꯕ ꯇꯥꯔꯗꯤ ꯐ꯭ꯂꯥꯏꯠꯀꯤ ꯃꯥꯒꯤ ꯑꯣꯏꯕ ꯑꯩꯈꯣꯏꯒꯤ ꯀꯟꯚꯤꯅꯤꯌꯦꯟ ꯑꯣꯏꯒꯗꯕ ꯄ꯭ꯔꯖꯥꯗ ꯑꯃꯗꯤ ꯀꯛꯄ ꯉꯝꯗꯧꯕ ꯐꯤꯌꯔ ꯑꯃ ꯊꯝꯕꯁꯦ, ꯃꯁꯤ ꯌꯥꯝꯅ ꯃꯊꯧ ꯇꯥꯏ ꯍꯥꯏꯅ ꯁꯨꯃꯥꯏꯅ ꯊꯝꯖꯒꯦ꯫